ꯑꯝꯇ ꯍꯥꯏꯔꯛꯑꯣ꯫ ꯑꯁꯦꯡꯕꯗ ꯍꯥꯏꯔꯛꯑꯣ꯫ ꯑꯁꯦꯡꯕꯗ ꯍꯥꯏꯔꯛꯑꯣ꯫ ꯑꯁꯦꯡꯕꯗ ꯍꯥꯏꯔꯛꯑꯣ꯫ ꯍꯪꯉꯤꯕ ꯄꯣꯠꯁꯦ ꯈꯨꯝꯗ ꯃꯌꯥꯝ, ꯃꯥꯡꯗ ꯎꯔꯤꯕ ꯅꯨꯄꯥ ꯑꯁꯤ ꯑꯇꯩ ꯑꯃꯠꯇ ꯅꯠꯇꯦ, ꯈ꯭ꯋꯥꯏꯗꯒꯤ ꯃꯍꯤꯛꯇꯒꯤꯁꯨ ꯍꯦꯟꯅ ꯁꯥꯊꯤꯔꯕ, ꯈ꯭ꯋꯥꯏꯗꯒꯤ ꯇꯣꯜꯂꯕ ꯖꯤꯕ, ꯁꯥ ꯂꯛꯇꯒꯤ ꯍꯦꯟꯅ ꯁꯥꯊꯤꯔꯕ, ꯅꯨꯄꯤꯁꯤꯡꯒꯤ ꯑꯣꯏꯅꯗꯤ, ꯅꯨꯄꯤ ꯈꯨꯟꯅꯥꯏꯒꯤ ꯑꯣꯏꯅꯗꯤ ꯈ꯭ꯋꯥꯏꯗꯒꯤ ꯇꯝꯊꯤꯔꯕ ꯃꯍꯤꯛ ꯑꯗꯣ ꯑꯗꯨꯅꯤ꯫ HIV positive ꯑꯣꯏꯔꯕ, HIV ꯃꯍꯤꯛꯇꯒꯤ ꯍꯦꯟꯅ ꯁꯥꯊꯤꯔꯕ ꯑꯗꯨꯒꯨꯝꯂꯕ ꯃꯤꯁꯛ ꯑꯗꯨꯅꯤ꯫ ꯃꯌꯥꯝ, ꯚꯤꯗꯤꯑꯣ ꯃꯈꯥ ꯃꯤꯠꯌꯦꯡ ꯇꯥꯃꯤꯟꯅꯁꯤ꯫ ꯃꯁꯤꯗ ꯑꯩꯈꯣꯏꯒꯤ ꯏꯆꯤꯟ ꯏꯅꯥꯎꯁꯤꯡꯅ ꯍꯥꯏꯈꯤꯕꯗ ꯍꯦꯟꯖꯤꯟꯈꯤꯕ ꯌꯥꯎꯔꯕꯁꯨ, ꯏꯆꯤꯟ ꯏꯅꯥꯎꯁꯤꯡꯅ ꯉꯥꯛꯄꯤꯒꯅꯤ ꯍꯥꯏꯅ ꯚꯤꯗꯤꯑꯣ ꯑꯁꯤ ꯃꯥꯏꯀꯩꯗꯒꯤ ꯊꯝꯖꯔꯤ꯫ ꯃꯌꯥꯝ, ꯚꯤꯗꯤꯑꯣ ꯇꯥꯃꯤꯟꯅꯁꯤ꯫ ꯃꯁꯤꯒꯤ ꯅꯨꯄꯥ ꯑꯁꯤ ꯈ꯭ꯋꯥꯏꯗꯒꯤ ꯇꯝꯊꯤꯔꯕ ꯅꯨꯄꯥꯅꯤ ꯍꯥꯏꯕꯗꯨ ꯚꯤꯗꯤꯑꯣ ꯑꯁꯤꯅ ꯇꯥꯛꯄꯅꯤ꯫ ꯃꯌꯥꯝ ꯌꯦꯡꯃꯤꯟꯅꯁꯤ, ꯈ꯭ꯋꯥꯏ ꯇꯝꯊꯤꯕ ꯅꯨꯄꯥꯅꯤ꯫ ꯏꯌꯥꯝꯕꯒꯤ ꯂꯩꯐꯝꯁꯦ ꯀꯥꯏ ꯖꯒꯥꯅꯦꯕ? ꯏꯁꯥ ꯃꯤꯡ ꯍꯥꯏꯕꯤꯌꯨ꯫ ꯑꯗꯨꯒ ꯏꯌꯥꯝꯕꯗ ꯑꯩꯈꯣꯏꯅ ꯍꯧꯖꯤꯛ ꯍꯥꯏꯅꯤꯡꯉꯤꯕ, ꯍꯪꯅꯤꯡꯉꯤꯕ ꯀꯣꯏꯁꯟꯁꯦ ꯑꯇꯩ ꯅꯠꯇꯦ꯫ ꯇꯁꯦꯡꯅ ꯏꯌꯥꯝꯕꯅ ꯍꯧꯖꯤꯛꯀꯤ ꯂꯥꯛꯏꯕ ꯄꯣꯠꯁꯦ, ꯂꯥꯛꯏꯁꯦ ꯀꯔꯤꯒꯤ ꯂꯥꯛꯏꯅꯣꯗꯤ ꯈꯪꯉꯦꯀꯣ? ꯈꯪꯉꯦ꯫ ꯑꯗꯩ ꯅꯨꯄꯤ ꯑꯃꯈꯛꯀꯤ ꯃꯔꯝꯗꯒꯤ ꯑꯣꯏꯔꯀꯥꯟꯗ ꯏꯌꯥꯝꯕꯅ ꯚꯤꯗꯤꯑꯣ ꯈꯔ ꯊꯥꯗꯣꯔꯛꯑꯀꯥꯟꯗ ꯚꯥꯏꯔꯦꯜ ꯑꯣꯏꯕꯗꯩꯅꯦꯕꯀꯣ꯫ ꯍꯣꯏ꯫ ꯑꯗꯩ ꯍꯥꯏꯔꯤꯕ ꯄꯣꯠꯁꯤꯗꯤ ꯏꯌꯥꯝꯕ ꯏꯁꯥꯅ ꯏꯌꯥꯝꯕꯒꯤ ꯀꯩꯅꯣꯁꯤꯗꯤ ꯏꯁꯥꯅ ꯌꯥꯅ ꯂꯧꯅꯤꯡꯕ꯭ꯔꯥ, ꯅꯠꯇ꯭ꯔꯒꯅ ꯌꯥꯅꯤꯡꯗꯕ ꯃꯑꯣꯡ ꯂꯩꯕ꯭ꯔꯥ, ꯀꯃꯥꯏꯅ ꯇꯧꯋꯤ? ꯅꯪ ꯅꯁꯥꯅ ꯂꯥꯟꯕ꯭ꯔꯥ ꯅꯠꯇ꯭ꯔꯒ ꯂꯥꯟꯗꯕ꯭ꯔꯥꯕ? ꯏꯁꯥꯅ ꯂꯥꯜꯂꯦ꯫ ꯂꯥꯜꯂꯦ꯫ ꯑꯗꯨ ꯚꯤꯗꯤꯑꯣꯗꯨꯗꯤ ꯅꯪ ꯅꯁꯥꯅ ꯊꯥꯒꯠꯂꯨꯕ꯭ꯔꯥ ꯅꯠꯇ꯭ꯔꯒ ꯀꯅꯥꯅ ꯊꯥꯒꯠꯀꯦ? ꯏꯁꯥꯅ ꯊꯥꯒꯠꯂꯦ꯫ ꯏꯁꯥꯅ ꯊꯥꯒꯠꯂꯦ꯫ ꯑꯗꯨꯒ ꯇꯧꯔꯤꯁꯤꯕꯨ꯫ ꯅꯪ ꯅꯆꯦ ꯂꯩꯔꯝꯒꯅꯤ, ꯅꯆꯦ ꯂꯩꯇꯕ꯭ꯔꯣ? ꯂꯩ꯫ ꯅꯆꯟ ꯂꯩꯇꯕ꯭ꯔꯣ? ꯂꯩ꯫ ꯅꯪ ꯅꯆꯥ ꯀꯌꯥ ꯁꯨꯔꯒꯦ? ꯑꯃꯈꯛꯇꯅꯤ꯫ ꯆꯍꯤ ꯀꯌꯥꯃꯨꯛ ꯁꯨꯔꯕ? ꯆꯍꯤ 2ꯒ ꯊꯥ 3-4 ꯁꯨꯔꯦ꯫ ꯑꯗꯨ ꯀꯩꯒꯤꯅꯣ ꯍꯥꯏꯕ, ꯅꯪꯅ ꯃꯤꯒꯤ ꯅꯨꯄꯤ ꯃꯆꯥ ꯅꯪꯁꯨ ꯂꯧꯁꯨ ꯂꯧꯕꯁꯨ ꯉꯝꯁꯨ ꯉꯝꯃꯣꯏꯗꯕꯗ ꯇꯧꯔꯤꯁꯤ ꯀꯩꯅꯣ? ꯅꯪꯅ ꯂꯧꯒꯦ ꯍꯥꯏꯔꯁꯨ ꯃꯤ ꯅꯨꯄꯤꯁꯤꯅ ꯂꯩꯔꯣꯏ꯫ ꯃꯤ ꯅꯨꯄꯤ ꯂꯩꯕ ꯅꯨꯄꯥꯗ ꯀꯃꯥꯏꯅ ꯂꯩꯗꯣꯔꯤꯒꯦ? ꯅꯪꯅ ꯃꯤꯅꯝꯕꯤꯔꯦ, ꯃꯤꯊꯥꯕꯤꯔꯦ, ꯑꯗꯨꯒ ꯃꯤꯒꯤ ꯏꯀꯥꯏ ꯈꯨꯝꯅꯅ ꯂꯩꯔꯤꯕ, ꯌꯥꯝꯅ ꯅꯨꯡꯁꯤꯕ ꯂꯩꯇꯅ ꯐꯥꯒꯤ ꯐꯔꯥꯡꯗꯧꯅ ꯁꯥꯟꯅꯄꯣꯠꯇꯧꯅ ꯁꯥꯟꯅꯔꯦ꯫ ꯑꯗꯨꯏꯗꯨꯒ ꯅꯪꯅ ꯇꯧꯔꯛꯏꯗꯣ ꯀꯔꯤꯅꯣ? ꯅꯪꯁꯦ ꯀꯔꯤꯅꯦ ꯈꯜꯂꯒ ꯇꯧꯔꯤꯅꯣ? ꯀꯃꯥꯏꯅ ꯇꯧꯔꯤꯅꯣ? ꯀꯅꯥꯝꯇ ꯃꯋꯥ ꯂꯧꯗꯦꯒ ꯍꯥꯏꯔꯤꯗꯣ ꯀꯔꯝꯕ ꯒ꯭ꯔꯥꯎꯟꯗꯒꯤ ꯍꯥꯏꯔꯤꯅꯣ? ꯀꯃꯥꯏꯅ ꯈꯜꯂꯒ ꯇꯧꯔꯤꯅꯣ? ꯍꯪꯉꯤꯕꯁꯤꯡꯁꯤꯗꯤꯅꯦ, ꯆꯤꯟꯗꯤ ꯂꯨꯝꯒꯅꯨ꯫ ꯅꯪ ꯈꯪꯅꯔꯤꯕ ꯅꯨꯄꯤꯗꯣ ꯆꯍꯤ ꯀꯌꯥ ꯁꯨꯔꯦ? 25, 26 ꯁꯨꯔꯝꯃꯅꯤ꯫ ꯅꯪꯅ ꯃꯤꯒꯤ ꯈꯪꯅꯕꯁꯨ ꯅꯠꯇꯦ, ꯅꯪ ꯈꯪꯅꯕ ꯆꯥꯟꯅꯕ ꯅꯪ ꯂꯣꯟꯒꯦꯔꯥ, ꯂꯧꯒꯦꯔꯥ? ꯅꯨꯄꯤꯁꯦ ꯀꯧꯔꯣ, ꯀꯧꯔꯣ, ꯀꯧꯔꯣ꯫ ꯅꯪꯅ ꯀꯔꯤ ꯇꯧꯕꯩꯅꯣ ꯑꯗꯨꯒ? ꯅꯪ ꯑꯗꯨꯃꯥꯏꯅ ꯇꯧꯔꯤꯗꯣ ꯀꯩꯅꯣ? ꯑꯗꯨ ꯅꯪ ꯊꯥꯒꯠꯅꯤꯡꯉꯒꯅ ꯃꯤꯒꯤ ꯚꯤꯗꯤꯑꯣꯗꯣ ꯊꯥꯒꯠꯂꯣ꯫ ꯅꯪ ꯅꯨꯄꯤ ꯑꯉꯥꯡꯒꯤ ꯂꯩꯃꯤꯟꯅꯕꯒꯤꯗꯨꯗꯤ ꯊꯥꯒꯠꯄ ꯀꯩꯗꯧꯒꯦ ꯍꯥꯏꯕ? ꯍꯥ? ꯅꯨꯄꯤ ꯈꯨꯟꯅꯥꯏꯁꯤ ꯅꯪ ꯀꯔꯤ ꯍꯥꯏꯅ ꯈꯜꯂꯤꯅꯣ? ꯀꯔꯤ ꯍꯥꯏꯅ ꯈꯜꯂꯤꯅꯣ? ꯅꯨꯄꯤ ꯈꯨꯟꯅꯥꯏꯁꯤ ꯀꯔꯤ ꯍꯥꯏꯅ? ꯅꯪ ꯅꯆꯦꯗ, ꯅꯆꯟꯗ, ꯅꯆꯥꯗ ꯀꯔꯤ ꯍꯥꯏꯅ ꯈꯜꯂꯣ? ꯅꯪ ꯀꯔꯤꯅꯣꯕ? ꯍꯥ? ꯀꯔꯤꯃꯥꯏꯅ ꯈꯜꯂꯒ ꯊꯥꯒꯠꯂꯤꯅꯣꯕ? ꯅꯪ ꯊꯥꯒꯠꯂꯦ, ꯑꯩ ꯍꯥꯏꯔꯒꯦ ꯀꯥꯏꯗꯣ ꯅꯪ ꯀꯌꯥꯃꯨꯛ ꯌꯥꯝ ꯐꯥꯎꯒꯦ ꯍꯥꯏꯕ? ꯌꯥꯝ ꯊꯤ ꯐꯥꯎꯕ ꯇꯥꯏꯞꯅꯦ ꯅꯪ, ꯍꯥ? ꯍꯥ? ꯀꯔꯤꯅꯣ ꯍꯥꯏꯕꯗ ꯅꯪ ꯈꯜꯂꯤ ꯋꯥꯈꯜꯗꯣ ꯀꯩꯅꯣꯕ? ꯅꯪꯁꯦ ꯃꯅꯤꯄꯨꯔꯗ ꯄꯣꯛꯄ ꯆꯥꯎꯕ ꯅꯠꯇꯕ꯭ꯔꯥ? ꯑꯩꯈꯣꯏ ꯂꯝꯗꯝꯁꯤꯒꯤ ꯆꯠꯅ ꯄꯊꯥꯞ, ꯆꯠꯅ ꯀꯥꯡꯂꯣꯟ ꯅꯪ ꯈꯪꯗꯕ꯭ꯔꯥꯕ? ꯍꯥ? ꯈꯪꯕ꯭ꯔꯥ ꯈꯪꯗꯕ꯭ꯔꯥ ꯑꯗꯨ ꯈꯨꯝꯃꯣ꯫ ꯃꯆꯤꯟ ꯂꯨꯝꯃꯤꯗꯣ ꯑꯝꯇ ꯌꯦꯡꯍꯜꯂꯨ꯫ ꯍꯥꯏꯔꯛꯑꯣ, ꯑꯗꯨ ꯈꯨꯝꯃꯛꯑꯣ, ꯀꯩꯒꯤꯅꯣ? ꯈꯨꯝꯃꯛꯑꯣ꯫ ꯀꯩꯒꯤꯅꯣꯕ? ꯀꯩꯒꯤꯅꯣ ꯑꯗꯨꯃꯥꯏꯅ ꯇꯧꯔꯤꯗꯣ? ꯀꯔꯤ ꯃꯔꯝꯗꯒꯤꯅꯣ? ꯃꯤ ꯂꯥꯏꯐ ꯃꯥꯡꯍꯟꯅꯕ ꯍꯣꯠꯅꯔꯤꯗꯣ ꯀꯩꯒꯤꯅꯣ? ꯑꯉꯥꯡ ꯃꯅꯨꯡ ꯁꯥꯟꯅꯄꯣꯠꯀꯤ ꯇꯥꯏꯞ ꯇꯧꯏ꯫ ꯑꯗꯒꯤ ꯋꯥꯔꯤꯗꯣ ꯁꯦꯡ ꯁꯦꯡ ꯈꯨꯝꯃꯣ, ꯁꯦꯡ ꯁꯦꯡ ꯍꯥꯏꯌꯨꯀꯣ꯫ ꯐꯥꯒꯤ ꯅꯠꯇꯦ꯫ ꯅꯪ ꯅꯇꯨꯗ ꯐꯥꯎꯕ ꯅꯪꯅ ꯚꯤꯗꯤꯑꯣꯗ ꯇꯧꯔꯤ ꯑꯗꯨꯃꯥꯏꯅ ꯅꯪ ꯅꯇꯨꯗꯒ ꯇꯧꯕ꯭ꯔꯣ? ꯅꯪ ꯁꯤꯗ ꯀꯟꯕ ꯉꯝꯃꯣꯏ ꯀꯅꯥꯝꯇꯅ ꯌꯦꯡꯉꯣ꯫ ꯇꯧꯕ꯭ꯔꯕ? ꯑꯗꯨ ꯇꯧꯗ꯭ꯔꯒ ꯅꯪꯅ ꯑꯗꯨ ꯇꯧꯔꯛꯏꯗꯣ ꯀꯩꯒꯤꯅꯣꯕ? ꯀꯃꯥꯏꯅ ꯈꯜꯂꯒ ꯇꯧꯔꯤꯅꯣ? ꯅꯪ ꯁꯤ ꯀꯔꯤꯅꯦꯅ ꯂꯧꯖꯔꯤꯅꯣ? ꯅꯪ ꯋꯥꯈꯜꯂꯣꯟꯗꯣ ꯀꯔꯤꯅꯣꯕ? ꯅꯀꯣꯛꯇꯣ ꯆꯥꯝꯊꯣꯛꯁꯤꯔꯣ ꯑꯝꯇꯪ? ꯀꯔꯝꯕ, ꯀꯔꯤ ꯐꯤꯕꯝꯗꯒꯤ ꯇꯧꯔꯤꯅꯣꯕ? ꯚꯤꯗꯤꯑꯣꯗꯣ ꯀꯔꯤ ꯍꯥꯏꯔꯒ ꯀꯃꯥꯏꯅ ꯇꯧꯔꯒ ꯊꯥꯒꯠꯂꯤꯅꯣ? ꯀꯩꯒꯤꯅꯣ ꯅꯪꯅ ꯑꯗꯨꯃꯥꯏꯅ ꯇꯧꯕꯤꯔꯦ ꯅꯨꯄꯤ ꯃꯆꯥꯁꯤꯗ, ꯑꯗꯨꯒ ꯅꯪ ꯚꯤꯗꯤꯑꯣꯗꯣ ꯑꯃꯨꯛ ꯊꯥꯒꯠꯂꯤꯗꯣ ꯀꯩꯒꯤꯅꯣꯕ? ꯈꯪꯅꯕꯁꯦ ꯀꯅꯥꯅ ꯍꯥꯟꯅ ꯍꯧꯒꯦ? ꯃꯥꯅ ꯍꯧꯔꯛꯄ꯭ꯔꯣ? ꯑꯗꯨ ꯀꯩꯒꯤꯅꯣꯕ ꯅꯪꯅ ꯅꯨꯄꯤ ꯃꯆꯥꯗꯨ ꯑꯗꯨꯃꯥꯏꯅ ꯇꯧꯕꯤꯔꯤꯗꯣ ꯀꯩꯒꯤꯅꯣ? ꯅꯪ ꯅꯆꯦ ꯅꯆꯟ ꯊꯣꯛꯑꯝꯃꯗꯤ ꯀꯃꯥꯏꯅ ꯇꯧꯅꯤ? ꯃꯆꯤꯟꯁꯤ ꯌꯥꯡꯍꯜꯂꯨꯅꯦ, ꯖꯣꯅꯤ꯫ ꯍꯥꯏꯔꯛꯑꯣ, ꯑꯁꯦꯡꯕꯗꯣ ꯍꯥꯏꯔꯛꯑꯣ, ꯀꯩꯅꯣꯝꯇ ꯍꯥꯏꯔꯛꯑꯣ, ꯅꯪ ꯑꯁꯦꯡꯕꯗꯣ ꯑꯝꯇ ꯍꯥꯏꯔꯛꯑꯣꯁꯦ꯫ ꯍꯥꯏꯔꯛꯑꯣ꯫ ꯀꯩ ꯈꯨꯝꯃꯣ ꯍꯥꯏꯅꯣ? ꯍꯪꯉꯤꯕ ꯄꯣꯠꯁꯦ ꯈꯨꯝꯗꯕꯤꯗ ꯅꯪ ꯅꯆꯤꯟꯗ ꯂꯨꯝꯁꯤꯟ ꯂꯨꯝꯁꯤꯜꯂ ꯂꯩꯗꯣ ꯀꯩꯒꯤꯅꯣ ꯍꯥꯏꯕꯅꯤꯗ? ꯍꯥ? ꯑꯩꯅ ꯊꯥꯒꯠꯄꯅꯦ ꯍꯥꯏꯔꯁꯦ꯫ ꯂꯦꯡꯒꯅꯨ, ꯍꯣꯏ, ꯄꯥꯏꯊꯒꯤꯅꯨ꯫ ꯑꯩꯅ ꯊꯥꯒꯠꯄ ꯍꯥꯏꯗꯤ, ꯑꯩ ꯊꯥꯒꯠꯄꯅꯦ ꯍꯥꯏꯒꯦꯗꯤ ꯀꯩꯅꯣ ꯍꯥꯏꯔꯛꯑꯣ꯫ ꯍꯥꯏ, ꯑꯩꯅ ꯊꯥꯒꯠꯄꯅꯦ꯫ ꯑꯗꯣ ꯅꯪꯅ ꯊꯥꯒꯠꯂꯁꯨ ꯀꯔꯤꯒꯤꯅꯣꯕ? ꯍꯥ? ꯅꯪꯅ ꯊꯥꯒꯠꯂꯦ, ꯑꯗꯨ ꯀꯔꯤ ꯒ꯭ꯔꯥꯎꯟꯗ ꯊꯥꯒꯠꯂꯤꯅꯣꯕ? ꯊꯥꯒꯠꯂꯦ ꯍꯥꯏꯔꯕ? ꯅꯪ ꯉꯁꯥꯏ ꯊꯥꯒꯠꯇꯦ ꯍꯥꯏꯗꯥꯏꯅꯦ? ꯅꯪ ꯈꯥꯏꯕ ꯉꯝꯃꯣꯏ ꯍꯥꯏ꯫ ꯅꯪ ꯉꯁꯥꯏꯗ ꯆꯩ ꯌꯥꯎꯗ꯭ꯔꯤꯉꯩꯗ ꯊꯥꯒꯠꯂꯨ꯫ ꯐꯨꯒꯣ, ꯈꯔ ꯐꯨ꯫ ꯐꯨꯒꯣ꯫ ꯅꯠꯇꯦ, ꯅꯪ ꯑꯁꯥꯝ ꯆꯤꯟꯗꯣ ꯊꯤꯗꯣ꯫ ꯉꯁꯥꯏꯅ ꯑꯁꯦꯡꯕꯗꯣ ꯍꯥꯏꯕ ꯌꯥꯗꯕ꯭ꯔꯥ ꯍꯥꯏꯕꯅꯤꯗ ꯅꯪꯁꯦ꯫ ꯍꯥ? ꯑꯩ ꯌꯥꯎꯔꯛꯎꯔꯥ? ꯍꯥ? ꯍꯥ? ꯑꯣꯏꯗ ꯄꯥꯗꯕ ꯅꯪ ꯉꯁꯥꯏꯗꯤ ꯉꯥꯡ ꯉꯥꯡ ꯂꯩꯕ ꯅꯠꯇ꯭ꯔꯥ? ꯍꯥ? ꯀꯩꯒꯤꯅꯣ? ꯉꯁꯥꯏ ꯅꯪ ꯑꯁꯦꯡꯕ ꯍꯥꯏꯕ ꯅꯠꯇ꯭ꯔꯥ? ꯑꯗꯨ ꯌꯥꯝ ꯁꯥꯏ ꯀꯩꯒꯤꯅꯣ? ꯍꯥ? ꯅꯪ ꯀꯩ ꯑꯣꯏꯔꯤꯒꯦ? ꯁꯤꯗꯩꯗ ꯅꯪ ꯀꯅꯥ ꯀꯟꯕ ꯂꯥꯛꯀꯗꯣꯔꯤꯒꯦ ꯅꯪ? ꯍꯥ? ꯉꯁꯥꯏꯅ ꯍꯥꯏꯌꯨ ꯍꯥꯏꯕ ꯅꯠꯇ꯭ꯔꯥ? ꯍꯥꯏꯕꯅꯤꯗꯅ꯫ ꯅꯪꯅ ꯑꯗꯨꯗ ꯇꯧꯅꯕꯅ ꯅꯨꯄꯤꯗ ꯅꯪꯅ ꯚꯤꯗꯤꯑꯣꯗꯣ ꯅꯝꯕꯅꯦꯕ ꯅꯠꯇ꯭ꯔꯥ? ꯍꯥ? ꯑꯗꯨꯗꯨꯒ ꯅꯨꯄꯤꯗꯨꯅ ꯑꯗꯨꯃꯥꯏꯅ ꯍꯥꯏꯔꯀꯥꯟꯁꯨ ꯑꯃꯨꯛ ꯅꯪꯅ ꯑꯗꯨꯗꯁꯨ ꯍꯥꯏꯈ꯭ꯔꯦꯕ꯫ ꯅꯪ ꯑꯗꯨꯒꯤ ꯕ꯭ꯂꯦꯛꯃꯦꯜ ꯇꯧꯅꯕꯒꯤꯗꯃꯛꯇ ꯚꯤꯗꯤꯑꯣꯗꯣ ꯅꯪꯅ ꯅꯝꯕ, ꯑꯗꯨꯒ ꯊꯥꯁꯨ ꯅꯪꯅ ꯊꯥꯒꯠꯄ, ꯑꯗꯨꯒ ꯍꯩ, ꯅꯈꯨꯝ ꯇꯤꯡꯉꯨ꯫ ꯇꯤꯡꯉꯨ꯫ ꯆꯨꯝꯅ ꯂꯩꯌꯣ, ꯆꯨꯝꯅ, ꯆꯨꯝꯅ꯫ ꯆꯨꯝꯅ, ꯆꯨꯝꯅ ꯂꯩꯌꯣ꯫ ꯂꯦꯡꯒꯅꯨ, ꯂꯦꯡꯒꯅꯨ꯫ ꯑꯁꯨꯛ ꯌꯥꯝ ꯆꯥꯎꯈꯠꯇꯕ ꯃꯤꯁꯤꯕꯨ꯫ ꯆꯠꯂꯣ, ꯍꯣꯏ, ꯅꯪ ꯅꯥꯕ ꯅꯪ꯫ ꯚꯤꯗꯤꯑꯣꯗꯣ ꯃꯥꯅ ꯊꯥꯒꯠꯂꯦ ꯍꯥꯏꯕꯗꯣ ꯚꯤꯗꯤꯑꯣ ꯅꯝꯍꯧꯔꯕꯣ? ꯁꯦꯡꯅ ꯍꯥꯏꯔꯣ꯫ ꯀꯅꯥ ꯊꯥꯒꯠꯂꯦꯕ? ꯁꯦꯡꯅ ꯍꯥꯏꯔꯣ, ꯁꯦꯡꯅ ꯍꯥꯏꯔꯣ꯫ ꯅꯪ ꯊꯥꯒꯠꯄ ꯊꯥꯒꯠꯇꯕ꯭ꯔꯥ ꯚꯤꯗꯤꯑꯣ? ꯅꯪꯅ ꯊꯥꯒꯠꯂꯤꯗꯣ ꯀꯔꯤ ꯒ꯭ꯔꯥꯎꯟꯗ ꯊꯥꯒꯠꯂꯤꯅꯣ? ꯍꯥꯏꯒꯦ꯫ ꯅꯆꯤꯟ ꯂꯨꯝꯃꯤꯁꯦ ꯀꯩꯒꯤꯅꯣ? ꯚꯤꯗꯤꯑꯣ ꯊꯥꯒꯠꯂꯤꯗꯣ ꯀꯅꯥꯅꯣ? ꯚꯤꯗꯤꯑꯣ ꯊꯥꯒꯠꯂꯤꯗꯣ ꯀꯅꯥꯅꯣ ꯍꯥꯏꯕꯅꯦ? ꯑꯩꯅꯅꯤꯅ꯫ ꯀꯅꯥꯅꯣ? ꯀꯅꯥ ꯍꯥꯏꯔꯣ? ꯑꯩꯅ꯫ ꯀꯅꯥ ꯍꯥꯏꯔꯣ? ꯀꯩ ꯃꯔꯝꯗꯒꯤ ꯊꯥꯒꯠꯈꯤꯕ? ꯀꯅꯥ ꯍꯥꯏꯔꯣ? ꯀꯩ ꯃꯔꯝꯗꯒꯤ ꯊꯥꯒꯠꯄ? ꯀꯩ ꯃꯔꯝꯗꯒꯤ ꯊꯥꯒꯠꯈꯤꯕ ꯍꯥꯏꯔꯣ? ꯀꯩꯒꯤꯅꯣ ꯊꯥꯒꯠꯂꯤꯗꯣ ꯀꯩꯒꯤꯅꯣ? ꯅꯪꯅ ꯀꯔꯤ ꯍꯥꯏꯕ ꯌꯥꯗꯕꯒꯤꯅꯣ ꯊꯥꯒꯠꯂꯤꯗꯣ? ꯀꯥꯎꯔꯦ ꯑꯗꯨꯗꯤ ꯌꯥꯝꯅ꯫ ꯍꯧꯒꯠꯂꯣ꯫ ꯀꯔꯤꯒꯤ ꯀꯥꯎꯕ? ꯍꯧꯒꯠꯂꯣ꯫ ꯐꯝꯃꯣ, ꯒ꯭ꯌꯥꯟ ꯇꯥꯅ꯫ ꯍꯣꯏꯗ꯫ ꯁꯤꯗ ꯐꯝꯃꯣ, ꯁꯣꯝꯗ ꯐꯝꯃꯣ꯫ ꯀꯩ ꯃꯔꯝꯒꯤ ꯅꯪ ꯀꯥꯎꯗꯣꯔꯤꯕ? ꯍꯥ? ꯑꯣꯏꯗ ꯄꯥꯗꯕ ꯉꯥꯡꯉꯤꯁꯤ ꯀꯩꯒꯤꯅꯣ? ꯀꯔꯤ ꯃꯔꯝꯒꯤꯅꯣ ꯍꯥꯏꯔꯛꯑꯣꯕ꯫ ꯁꯠ ꯁꯠ ꯈꯨꯝꯃꯨꯀꯣ꯫ ꯈꯨꯝ ꯌꯥꯗꯕ꯭ꯔꯣ ꯍꯪꯕꯒ ꯁꯠ ꯁꯠ? ꯅꯆꯤꯟꯗꯣ ꯂꯨꯝꯍꯜꯂꯛꯀꯅꯨ꯫ ꯍꯥ? ꯃꯊꯪꯒ ꯑꯩ ꯑꯉꯥꯡ ꯊꯥꯖꯤꯜꯂꯗꯤ ꯅꯪ ꯐꯔꯔꯣꯏ꯫ ꯌꯥꯝ ꯂꯨꯝꯃꯤꯕ ꯅꯪ ꯅꯆꯤꯟꯁꯦ? ꯈꯔ ꯌꯥꯡꯍꯟꯈꯤꯁꯤꯔꯥ? ꯌꯧ ꯌꯧꯗꯕ꯭ꯔꯣ? ꯅꯪꯅ ꯀꯔꯤ ꯍꯥꯏꯕ ꯌꯥꯗꯕꯩꯅꯣꯕ ꯅꯪꯅ ꯑꯗꯨꯃꯥꯏꯅ ꯇꯧꯔꯤꯗꯣ? ꯅꯪ ꯅꯆꯦ ꯅꯆꯟꯗ ꯇꯧꯔꯝꯃꯗꯤ ꯅꯪ ꯑꯗꯨ ꯅꯪ ꯅꯨꯡꯉꯥꯏꯒꯗ꯭ꯔꯥꯕ? ꯅꯪ ꯈꯨꯗꯛꯇ ꯀꯅꯥꯝꯇ ꯀꯃꯤꯠꯃꯦꯟꯒ ꯇꯥꯔꯣꯏ꯫ ꯈꯨꯗꯛꯇ ꯃꯉꯛ ꯀꯛꯀꯦ ꯍꯥꯏꯅꯤꯅꯦ꯫ ꯍꯥ? ꯃꯣꯏ ꯀꯅꯥꯝꯇ ꯂꯩꯇꯦ ꯍꯥꯏꯅ ꯈꯟꯕ꯭ꯔꯣ? ꯃꯥꯒꯤ ꯀꯅꯥꯝꯇ ꯂꯩꯇ꯭ꯔꯁꯨ ꯂꯝꯗꯝꯁꯤꯒꯤ ꯅꯨꯄꯤ ꯑꯣꯏꯕꯤꯁꯤꯡꯒꯤꯗꯃꯛꯇ, ꯏꯃꯥꯁꯤꯡꯒꯤꯗꯃꯛꯇ, ꯏꯆꯟ ꯏꯆꯦꯁꯤꯡꯒꯤꯗꯃꯛꯇ ꯃꯤꯌꯥꯝ ꯑꯃ ꯂꯩ ꯍꯥꯏꯕꯁꯤ ꯅꯪ ꯈꯪꯗꯕ꯭ꯔꯥꯕ? ꯃꯕꯨꯡ ꯃꯧꯄ꯭ꯋꯥ ꯃꯌꯥꯝ ꯑꯃ ꯂꯩ ꯍꯥꯏꯁꯤ ꯅꯪ ꯈꯪꯗꯕ꯭ꯔꯥꯕ? ꯂꯝꯗꯝꯁꯤꯒꯤ ꯈꯗꯥꯞ ꯆꯠꯅ ꯀꯥꯡꯂꯣꯟ ꯉꯥꯛꯄ, ꯂꯝꯗꯝꯁꯤꯒꯤ ꯃꯤ ꯃꯁꯤꯡ ꯈꯪꯗꯅ ꯂꯩ ꯍꯥꯏꯁꯤ ꯅꯪ ꯈꯪꯗꯕ꯭ꯔꯥ ꯁꯤꯅꯤꯗ꯫ ꯀꯔꯤ ꯍꯥꯏꯕ ꯌꯥꯗꯕꯩꯅꯣ ꯅꯪꯅ ꯑꯗꯨꯒꯨꯝꯕ ꯇꯧꯔꯤꯗꯣ? ꯃꯁꯥꯅ ꯀꯔꯤ ꯃꯔꯝꯒꯤ ꯊꯥꯒꯠꯂꯤꯅꯣ ꯍꯥꯏꯔꯒ ꯀꯅꯥꯒꯤ ꯑꯦꯀꯥꯎꯟꯗꯒꯤ ꯊꯥꯒꯠꯂꯦ? ꯑꯦꯀꯥꯎꯟꯒꯤꯗꯨ ꯂꯩꯔꯝꯃꯔꯣꯏ ꯑꯗꯨ꯫ ꯅꯪꯒꯤ ꯑꯦꯀꯥꯎꯟꯗꯒꯤ ꯊꯥꯒꯠꯄ ꯅꯠꯇ꯭ꯔꯕ? ꯑꯩꯒꯤ ꯑꯦꯀꯥꯎꯟꯗꯒꯤ꯫ ꯀꯔꯤꯗ ꯂꯩꯒꯦ ꯍꯥꯏꯕ? ꯀꯩꯅꯣꯝ ꯁꯤꯖꯤꯟꯅꯕ꯭ꯔꯥ ꯀꯩꯅꯣꯝ ꯇꯧꯋꯤꯅꯦ ꯃꯁꯤ꯫ ꯅꯤꯁꯥ ꯑꯃ ꯆꯥꯕ ꯃꯥꯜꯂꯦ ꯁꯦ꯫ ꯅꯤꯁꯥ ꯑꯃ ꯁꯤꯖꯤꯟꯅꯩꯕ ꯃꯥ꯫ ꯉꯥꯏꯈꯣ, ꯇꯣꯛꯑꯣ ꯌꯥꯔꯦ꯫ ꯑꯗꯨ ꯀꯣꯏꯁꯟ ꯑꯅꯤꯗꯣ ꯂꯣꯏ ꯇꯣꯛꯑꯣ꯫ ꯅꯪꯒꯤ ꯑꯦꯀꯥꯎꯟꯗꯨꯒꯤ ꯃꯃꯤꯡ ꯍꯥꯏꯔꯣ꯫ ꯊꯥꯒꯠꯂꯤꯕ ꯑꯦꯀꯥꯎꯟꯗꯣ꯫ ꯑꯗꯨꯗꯤ ꯀꯨꯏꯔꯦ ꯃꯇꯝ꯫ ꯀꯨꯏꯔꯁꯨ ꯀꯔꯤꯅ ꯍꯪꯒꯦ ꯍꯥꯏꯔꯛꯑꯣ ꯍꯥꯏꯕꯅꯦ ꯍꯥꯏꯔꯤꯁꯦ꯫ ꯀꯥꯎꯔꯦ ꯃꯇꯝꯗꯨꯒꯤꯗꯤ꯫ ꯅꯪ ꯅꯤꯡꯁꯤꯡꯕ ꯑꯝꯇ ꯌꯥꯎꯗꯦ꯫ ꯅꯪ ꯉꯁꯤ ꯑꯩꯈꯣꯏꯅ ꯍꯪꯕꯁꯦꯀꯣ, ꯅꯤꯡꯁꯤꯡꯍꯜꯂꯨꯔꯥ ꯑꯃꯨꯛ? ꯍꯥ? ꯑꯁꯦꯡꯕ ꯃꯇꯝꯗꯨꯗꯤ ꯀꯥꯎꯔꯦ꯫ ꯅꯤꯡꯁꯤꯡꯍꯟꯁꯤꯔꯣ? ꯊꯥꯒꯠꯄꯒꯤ ꯃꯔꯝꯁꯨ ꯀꯥꯎꯔꯦ, ꯑꯗꯨꯒꯤ ꯑꯦꯀꯥꯎꯟ ꯃꯃꯤꯡꯁꯨ ꯀꯥꯎꯔꯦ, ꯅꯤꯡꯁꯤꯡꯍꯟꯁꯤꯔꯣ? ꯅꯁꯥꯅ ꯇꯧꯕ ꯅꯁꯥꯒꯤ ꯑꯦꯀꯥꯎꯟ ꯀꯥꯎꯔꯦ ꯍꯥꯏꯔꯗꯤ ꯅꯪ ꯑꯦꯀꯥꯎꯟꯗꯨꯗ ꯊꯥꯒꯠꯈꯤꯕꯗꯣ ꯅꯪ ꯍꯌꯦꯡ ꯀꯩꯅꯣ ꯆꯠꯂꯒ ꯀꯛꯊꯠꯄ ꯉꯝꯗ, ꯅꯨꯃꯤꯠ ꯀꯌꯥꯅꯤ ꯃꯅꯨꯡꯗ ꯀꯛꯊꯠ ꯉꯝꯅꯤ? ꯑꯗꯨꯗꯤ ꯁꯥꯏꯕꯔ ꯀ꯭ꯔꯥꯏꯝ ꯇꯥꯛꯇꯕꯅꯤ꯫ ꯅꯪꯅ ꯇꯧꯗꯣꯏꯔꯣ, ꯀꯅꯥ ꯇꯧꯗꯣꯏꯅꯣ? ꯑꯗꯨ ꯑꯩꯅ ꯆꯠꯂ ꯍꯥꯏꯔꯨ ꯇꯥꯕꯅꯤ꯫ ꯅꯨꯃꯤꯠ ꯀꯌꯥꯅꯤ ꯃꯅꯨꯡꯗ? ꯅꯨꯃꯤꯠ ꯀꯌꯥꯅꯤ ꯉꯝꯅꯤ ꯍꯥꯏꯔꯣ? ꯑꯗꯨ ꯃꯣꯏꯅ ꯍꯥꯏꯔꯛꯄꯒꯤ ꯃꯇꯨꯡ ꯏꯟꯅ ꯍꯥꯏꯇꯥꯔꯦ꯫ ꯁꯥꯏꯕꯔ ꯀ꯭ꯔꯥꯏꯝꯁꯤ ꯀꯥꯏ ꯂꯩꯒꯦ? ꯅꯪ ꯆꯠꯇꯣꯏ ꯃꯐꯝ ꯅꯪ ꯈꯪꯉꯕ꯭ꯔꯕ? ꯈꯪꯗꯦ, ꯑꯩꯅꯗꯤ ꯈꯪꯗꯦ꯫ ꯀꯔꯝ ꯆꯠꯂꯤꯁꯦ? ꯃꯇꯨꯡꯅ ꯅꯍꯥꯟꯅ ꯁꯥꯏꯕꯔꯗ ꯆꯠꯂꯁꯦ ꯍꯥꯏꯕꯅꯦ, ꯃꯥꯅ ꯂꯣꯠꯂꯤꯅꯦ, ꯃꯥꯅ ꯂꯥꯟꯕꯒꯤ, ꯀꯤꯕꯒꯤ ꯑꯥꯗ ꯀꯦꯁ ꯑꯃꯨꯛ ꯇꯧꯔꯛꯑꯅꯤꯅ꯫ ꯍꯥꯏꯗ꯭ꯔꯣ? ꯅꯣꯏ ꯅꯨꯄꯤꯅ ꯍꯥꯏꯗ꯭ꯔꯣ ꯁꯥꯏꯕꯔ ꯆꯠꯁꯦꯅ? ꯍꯥꯏꯌꯦ, ꯑꯗꯨꯒ ꯅꯪ ꯂꯣꯠꯇ꯭ꯔꯣ? ꯅꯪ ꯅꯨꯄꯤ ꯐꯣꯟ ꯇꯧ꯫ ꯅꯪ ꯃꯥꯏ ꯅꯨꯄꯤꯁꯤ ꯂꯩꯕꯅꯤ꯫ ꯉꯥꯏꯈꯣꯗ꯫ ꯁꯤꯒꯤ ꯗꯥꯏꯇ ꯅꯣꯏꯅꯤꯅ ꯂꯧꯒꯗꯕꯅꯤꯀꯣ, ꯅꯪ ꯅꯨꯄꯤꯒ ꯀꯩꯅꯣꯒꯅ꯫ ꯃꯤꯅꯤꯠ 5ꯅꯤꯒꯤ ꯃꯅꯨꯡꯗ ꯑꯗꯨꯒꯤ ꯅꯪ ꯑꯗꯨ ꯀꯛꯄ ꯂꯣꯏꯗ꯭ꯔꯤꯉꯩ ꯅꯪ ꯊꯣꯛꯄ ꯌꯥꯔꯣꯏ꯫ ꯊꯥꯗꯣꯛꯑꯣꯏ꯫ ꯆꯪꯉꯛꯑꯅꯨ, ꯆꯪꯉꯛꯑꯅꯨ꯫ ꯃꯥ ꯃꯊꯧ ꯇꯥꯔꯣꯏ꯫ ꯆꯦꯅꯦꯜ ꯑꯩ ꯈꯪꯗꯦ, ꯆꯦꯅꯦꯜ ꯑꯩ ꯈꯪꯗꯦ, ꯆꯦꯅꯦꯜ ꯑꯩ ꯈꯪꯗꯦ꯫ ꯅꯪꯅ ꯇꯧꯕ ꯊꯕꯛ ꯅꯪ ꯅꯁꯥꯅ ꯀꯔꯤ ꯈꯪꯉꯣꯏꯗꯣꯏꯅꯣ? ꯅꯪꯅ ꯇꯧꯕ ꯊꯕꯛ ꯅꯪ ꯀꯔꯤ ꯈꯪꯉꯣꯏꯗꯣꯏꯅꯣ? ꯑꯩꯉꯣꯟꯗ ꯍꯪꯒꯅꯨ ꯆꯦꯅꯦꯜ꯫ ꯑꯩꯉꯣꯟꯗ ꯂꯩꯕ ꯍꯥꯏꯕꯨ ꯅꯪꯅ ꯁꯥꯟꯅꯔꯝꯕ, ꯀꯣꯛ ꯁꯥꯟꯅꯔꯝꯕ ꯃꯌꯥꯝꯗꯣ ꯉꯥꯛꯇꯅꯦ ꯑꯩꯉꯣꯟꯗ ꯂꯩꯕ ꯍꯥꯏꯕꯨ꯫ ꯅꯌꯨꯝꯗ ꯑꯃꯨꯛ ꯀ꯭ꯋꯥꯀꯩꯊꯦꯜꯗ ꯑꯃꯨꯛ ꯍꯥꯏꯖꯟꯕꯤ ꯍꯥ, ꯆꯉꯥꯡꯉꯩꯗ ꯑꯃꯨꯛ ꯍꯥꯏꯖꯟꯕꯤ ꯍꯥ, ꯃꯤꯁꯦ ꯀꯣꯏꯊꯤ ꯊꯤꯍꯟꯕꯤ ꯁꯥꯄꯤꯅꯦ ꯍꯥ꯫ ꯅꯨꯄꯥꯅꯤ ꯅꯪ ꯉꯥꯎꯔꯣ ꯐꯩꯔꯣ ꯌꯥꯔꯦꯕ, ꯃꯤꯒꯤ ꯂꯥꯏꯐꯇꯣ ꯅꯪ ꯐꯥꯒꯤ ꯐꯔꯥꯡ ꯑꯃꯨꯛ ꯇꯧꯔꯤꯗꯣ ꯀꯩꯅꯣ? ꯅꯪ ꯁꯦꯔꯥꯟ ꯇꯨꯔꯥꯟ ꯇꯧꯔꯤ ꯀꯩꯅꯣ? ꯅꯨꯄꯤ ꯈꯨꯟꯅꯥꯏꯁꯤ ꯅꯪ ꯀꯔꯤꯅꯦ ꯈꯜꯂꯤ? ꯅꯪꯅ ꯉꯝꯃꯦꯗꯅ ꯀꯅꯥꯝꯇ ꯂꯩꯇꯦꯅ ꯈꯜꯂꯁꯨ, ꯂꯝꯗꯝꯁꯤꯒꯤ ꯏꯆꯟ ꯏꯆꯦ ꯏꯃꯥꯁꯤꯡꯒꯤꯗꯃꯛꯇ ꯍꯤꯡꯕ ꯃꯤꯑꯣꯏ ꯀꯌꯥ ꯑꯃ ꯂꯩ ꯍꯥꯏꯁꯤ ꯅꯪ ꯈꯪꯗꯕ꯭ꯔꯥ? ꯍꯥ? ꯀꯔꯤꯝ ꯇꯧ ꯉꯝꯃꯔꯣꯏ ꯁꯤꯅꯤꯅꯦ꯫ ꯍꯣꯒꯦꯔꯣ ꯅꯪ? ꯄꯨꯡꯒ ꯉꯥꯏꯔꯣꯏꯀꯣ ꯅꯪ꯫ ꯄꯨꯡꯒ ꯉꯥꯏꯔꯣꯏ ꯅꯪ꯫ ꯄꯨꯡꯒ ꯉꯥꯏꯔꯣꯏ, ꯃꯤꯍꯨꯟ ꯀꯥꯡꯉꯛꯑꯗꯤ ꯅꯪ꯫ ꯀꯩꯅꯣ ꯇꯧꯔꯤꯁꯤꯕꯣ? ꯀꯩ ꯍꯣꯠꯅꯔꯤꯅꯣ? ꯇꯧꯗꯦ, ꯍꯣꯠꯅꯗꯦ꯫ ꯗꯦꯜꯂꯤꯔꯣꯝꯗ, ꯗꯨꯕꯥꯏꯔꯣꯝꯗ ꯀꯝꯄꯅꯤꯒꯤ ꯊꯕꯛ ꯃꯦꯅꯦꯖꯔ ꯈꯔ ꯁꯥ, ꯑꯃ ꯈꯔ ꯁꯥ, ꯍꯨꯔꯥꯟ ꯆꯤꯊꯤ ꯗꯥꯀꯨ ꯗꯔꯥꯟ ꯇꯧꯔꯒ ꯅꯨꯄꯤ ꯉꯥ ꯀꯔꯟ ꯇꯧ ꯂꯩꯕꯅꯤ꯫ ꯑꯣꯖꯥꯗꯣ ꯇꯣꯛꯑꯣ ꯍꯥꯏꯕ꯫ ꯃꯥꯏ ꯁꯥꯇꯤꯁꯤꯡꯗꯨ ꯂꯣꯏꯔꯝꯃꯅꯦꯕ꯫ ꯁꯤ ꯅꯠꯇꯕ ꯀꯅꯥ ꯀꯅꯥ ꯇꯧꯏ? ꯁꯦꯡꯅ ꯍꯥꯏꯔꯣ, ꯑꯇꯩ ꯄ꯭ꯔꯣꯕ꯭ꯂꯦꯝ ꯏꯇꯩꯃ ꯆꯪꯕꯤꯔꯣ, ꯏꯇꯩꯃ ꯆꯪꯕꯤꯔꯣ꯫ ꯀꯅꯥ ꯀꯅꯥ ꯇꯧꯏ ꯍꯥꯏꯔꯣ? ꯀꯌꯥꯔꯛ ꯁꯨꯕꯅꯣ ꯁꯦ? ꯀꯌꯥꯔꯛ ꯁꯨꯔꯦ ꯍꯥꯏꯔꯣ? ꯑꯩꯒꯤ ꯍꯥꯟꯅ ꯑꯩꯒꯤ ꯈꯪꯅꯕ ꯅꯨꯄꯤ꯫ ꯁꯣꯝ ꯆꯪꯕꯤꯔꯣ, ꯏꯇꯩꯃ꯫ ꯅꯪ ꯍꯥꯟꯅ ꯈꯪꯅꯕ ꯅꯨꯄꯤ ꯑꯗꯤ ꯀꯔꯤꯅꯣ, ꯀꯔꯝꯕꯅꯣ? ꯐꯥꯔꯁ ꯂꯚ꯫ ꯀꯌꯥꯔꯛ ꯁꯨꯕꯅꯣ ꯁꯤꯅ? ꯑꯩ ꯀꯩꯅꯣꯝꯇ ꯍꯪꯒꯦꯕ꯫ ꯉꯥꯏꯈꯣ꯫ ꯃꯥꯁꯦ ꯀꯩꯅꯣ ꯇꯥꯃꯣ, ꯀꯌꯥꯔꯛ ꯁꯨꯕꯅꯣ ꯍꯥꯏꯔꯣ? ꯎꯔꯝꯅꯤ, ꯎꯔꯝꯅꯤ ꯃꯥꯁꯨ꯫ ꯑꯗꯨ ꯃꯥꯒꯤ ꯑꯦꯀꯥꯎꯟꯗ ꯊꯥꯒꯠꯄꯅꯤꯅ ꯉꯁꯥꯏꯒꯤ ꯆꯍꯤ ꯌꯥꯎꯗ꯭ꯔꯤꯉꯩꯗ ꯈꯨꯝꯗꯦꯕꯀꯣ꯫ ꯑꯗꯣ ꯃꯥ ꯊꯥꯒꯠꯇꯦ, ꯃꯥꯒꯤ ꯃꯦꯃꯣꯔꯤ ꯀꯥꯔꯗ ꯑꯃ ꯇꯥꯍꯧꯕꯩꯅꯦꯅ ꯍꯥꯏꯌꯦꯕ꯫ ꯍꯣꯏ, ꯑꯩꯉꯣꯟꯗꯁꯨ ꯑꯗꯨ ꯍꯥꯏ, ꯑꯗꯨꯕꯨꯗꯤ꯫ ꯑꯗꯣ ꯑꯩꯅ ꯐꯖꯅ ꯆꯍꯤ ꯌꯥꯎꯗ꯭ꯔꯤꯉꯩꯗ ꯅꯪ ꯐꯖꯅ ꯈꯨꯝꯃꯣ, ꯚꯤꯗꯤꯑꯣꯁꯦ ꯅꯪ ꯑꯦꯀꯥꯎꯟꯗ ꯊꯥꯒꯠꯄꯅꯤ, ꯅꯪꯅ ꯁꯤꯌꯥꯔ ꯇꯧꯕ ꯀꯅꯥ ꯀꯅꯥ ꯂꯩꯒꯦ, ꯍꯥꯏꯗꯤ ꯅꯉꯣꯟꯗ ꯊꯣꯛꯑꯁꯨ ꯅꯨꯡꯉꯥꯏꯔꯣꯏꯀꯣ꯫ ꯁꯤꯒꯤ ꯄꯣꯠꯁꯦ ꯅꯪꯒꯤ ꯅꯨꯄꯥꯁꯦ ꯌꯥꯝ ꯁꯣꯏꯕ ꯈꯔ ꯂꯩꯔꯦ꯫ ꯍꯥꯏꯗꯤ ꯃꯥ ꯄꯥꯈꯪ ꯑꯃ ꯑꯣꯏꯗꯅ, ꯑꯗꯩꯗꯤ ꯅꯨꯄꯤ ꯂꯩꯔꯁꯨ ꯀꯩꯁꯨ ꯀꯥꯏꯗꯦꯀꯣ꯫ ꯃꯥꯅ ꯅꯨꯄꯤ ꯃꯆꯥꯁꯤꯡꯅ ꯁꯣꯏꯗ ꯉꯥꯝꯗꯕꯤꯗ, ꯍꯥꯏꯗꯤ ꯄ꯭ꯔꯣꯕ꯭ꯂꯦꯝ ꯊꯣꯛꯇꯕꯤꯗ ꯃꯥꯅ ꯄꯨꯕꯤꯔꯝꯕ ꯑꯣꯏꯔꯒꯗꯤ ꯀꯩꯁꯨ ꯅꯠꯇꯦꯕ꯫ ꯑꯗꯩ ꯅꯨꯄꯤ ꯃꯆꯥꯁꯤ ꯂꯣꯏꯔꯦ꯫ ꯁꯤꯒꯤ ꯗꯥꯏꯇꯁꯤꯅ ꯀꯅꯥ ꯂꯧꯗꯣꯏꯅꯣ? ꯚꯤꯗꯤꯑꯣꯗꯨꯒꯤ ꯗꯥꯏꯇꯗꯨꯅ ꯀꯅꯥ ꯂꯧꯗꯣꯏꯅꯣ? ꯑꯗꯨ ꯈꯛꯇꯪ ꯍꯥꯏꯔꯣ꯫ ꯁꯣꯝꯒꯤ ꯅꯨꯄꯤ ꯃꯆꯥꯁꯤꯒꯤ ꯗꯥꯏꯇꯅ ꯀꯅꯥ ꯂꯧꯗꯣꯏꯅꯣ? ꯚꯤꯗꯤꯑꯣ ꯚꯥꯏꯔꯦꯜ ꯑꯣꯏꯈꯤꯕ ꯚꯤꯗꯤꯑꯣꯗꯨꯒꯤ ꯗꯥꯏꯇꯅ ꯀꯅꯥ ꯂꯧꯗꯣꯏꯅꯣ? ꯚꯤꯗꯤꯑꯣꯗꯣ ꯀꯛꯇꯕꯗꯤ ꯌꯥꯔꯣꯏꯕꯀꯣ꯫ ꯀꯛꯇ꯭ꯔꯒꯗꯤ ꯅꯪꯅ ꯂꯧꯗꯣꯏꯔꯕ ꯅꯨꯄꯤꯁꯦ? ꯚꯤꯗꯤꯑꯣꯁꯦ ꯀꯥꯏ ꯊꯥꯒꯠꯂꯝꯃꯤꯅꯣ? ꯑꯩ ꯐꯦꯁꯕꯨꯛ ꯑꯦꯀꯥꯎꯟꯗ ꯊꯥꯒꯠꯂꯦꯅ ꯍꯥꯏ꯫ ꯐꯦꯁꯕꯨꯛꯇ ꯅꯠꯇꯦ꯫ ꯋꯥꯆꯞꯇ꯫ ꯇꯦꯂꯤꯒ꯭ꯔꯥꯝ꯫ ꯇꯦꯂꯤꯒ꯭ꯔꯥꯝꯗ ꯀꯅꯥꯗ ꯊꯥꯔꯨꯒꯦꯕ? ꯑꯗꯨ ꯇꯦꯂꯤꯒ꯭ꯔꯥꯝꯒꯤ ꯅꯣꯏ ꯒ꯭ꯔꯨꯞ ꯑꯃ ꯂꯩꯔꯝꯒꯅꯤ꯫ ꯉꯁꯥꯏꯅ ꯁꯦꯡꯅ ꯍꯥꯏꯌꯨ ꯍꯥꯏꯕꯅꯦꯕ ꯑꯩꯅ꯫ ꯅꯠꯇꯦ, ꯅꯠꯇꯦ꯫ ꯇꯦꯂꯤꯒ꯭ꯔꯥꯝꯗ ꯒ꯭ꯔꯨꯞ ꯂꯩꯇꯦ꯫ ꯇꯦꯂꯤꯕꯣꯛꯁꯇ꯫ ꯀꯩꯅꯣ? ꯀꯔꯤ? ꯃꯌꯥꯝ ꯄꯥꯏꯕꯒꯨꯝ ꯇꯧꯕꯅꯦ ꯑꯗꯨꯗꯣ꯫ ꯄꯨꯂꯞ ꯑꯣꯏꯅ ꯁꯤꯗꯤ ꯑꯣꯜ ꯏꯟꯗꯤꯌꯥꯒꯤ ꯀꯩꯅꯣꯅꯦ ꯁꯤꯗꯤ꯫ ꯀꯩꯅꯣꯒꯨꯝꯕꯩꯅꯦ, ꯏꯟꯁꯇꯥꯒꯨꯝꯕ꯫ ꯇ꯭ꯋꯤꯇꯔꯒꯨꯝꯕ ꯀꯩꯅꯣꯒꯨꯝꯕꯅꯦ꯫ ꯇꯦꯂꯤꯒ꯭ꯔꯥꯝ ꯑꯩꯈꯣꯏꯁꯨ ꯒ꯭ꯔꯨꯞ ꯂꯩꯔꯝꯃꯦꯕꯀꯣ꯫ ꯒ꯭ꯔꯨꯞ ꯂꯩꯔꯝꯕꯗꯣ ꯑꯩꯅ ꯀꯛꯈꯤꯕꯅꯦꯕ, ꯑꯩ ꯂꯦꯞ ꯇꯧꯊꯣꯛꯄꯅꯦꯕ꯫ ꯒ꯭ꯔꯨꯞ ꯂꯩꯇꯦ ꯍꯥꯏꯔꯛꯀꯅꯣꯕ ꯇꯦꯂꯤꯒ꯭ꯔꯥꯝꯗ꯫ ꯂꯩꯌꯦꯕ꯫ ꯑꯗꯨꯗꯤ ꯈꯪꯗꯦ꯫ ꯑꯩ ꯊꯥꯅꯤꯡꯕ ꯑꯩꯒꯤ ꯒ꯭ꯔꯨꯞ ꯁꯦꯝꯃꯒꯀꯣ, ꯍꯥꯏꯔꯤꯕ ꯚꯤꯗꯤꯑꯣꯁꯤꯡꯁꯦ ꯂꯣꯏꯅ ꯊꯥꯕ ꯌꯥꯏꯑꯕ꯫ ꯉꯥꯏꯈꯣ, ꯅꯠꯇꯦ, ꯑꯗꯨꯗꯤ ꯅꯪ ꯀꯩ ꯋꯥꯈꯜꯗꯩꯅꯣ ꯁꯤꯅꯤꯗ ꯑꯩꯅ ꯍꯥꯏꯗꯤ꯫ ꯅꯪ ꯋꯥꯈꯜꯗ ꯅꯨꯄꯤꯁꯦ ꯀꯩꯁꯨ ꯂꯩꯇꯕ ꯎꯕ꯭ꯔꯥ ꯅꯠꯇ꯭ꯔꯒ ꯀꯃꯥꯏꯅ ꯇꯧꯕꯅꯣ? ꯍꯥ? ꯍꯥꯏꯔꯣ꯫ ꯅꯨꯄꯤꯁꯦ ꯀꯩ ꯑꯣꯏꯅ ꯈꯟꯒꯦꯕ? ꯍꯥ? ꯑꯗꯣ ꯅꯣꯏꯒꯤ ꯄꯨꯡ, ꯗꯦꯠ ꯀꯌꯥ ꯃꯅꯨꯡꯗ ꯅꯪꯅ ꯁꯥꯏꯕꯔ ꯗꯦꯠ ꯅꯠꯇꯦ, ꯉꯁꯤ ꯅꯨꯃꯤꯠꯁꯤ ꯃꯅꯨꯡꯗ ꯇꯧꯒꯗꯕꯅꯤ꯫ ꯍꯧꯖꯤꯛꯇꯤ ꯑꯣꯐꯤꯁ ꯆꯠꯄ ꯅꯪꯉꯔꯣꯏ꯫ ꯅꯨꯃꯤꯠ ꯀꯌꯥꯅꯤ, ꯅꯨꯃꯤꯠ 5ꯅꯤ ꯃꯅꯨꯡꯗ ꯀꯛꯄ ꯉꯝꯒꯗ꯭ꯔꯥ ꯉꯝꯃꯣꯏꯗ꯭ꯔꯥ ꯑꯗꯨ ꯍꯥꯏꯔꯣ꯫ ꯑꯗꯨ ꯀꯛꯇ꯭ꯔꯤ ꯐꯥꯎꯗ ꯅꯪꯒꯤ ꯁꯤꯗ ꯂꯩꯇꯦ ꯍꯥꯏꯔꯣ꯫ ꯍꯥꯏꯗꯤ ꯍꯥꯏꯔꯤꯕ ꯅꯨꯄꯤ ꯃꯆꯥꯁꯤꯅ ꯄꯨꯔꯥ ꯂꯣꯏꯔꯦ ꯅꯪꯅꯀꯣ꯫ ꯃꯥꯁꯦ ꯅꯪꯅ ꯂꯧꯗꯣꯏꯔꯕ? ꯍꯥ? ꯈꯨꯝꯃꯣ, ꯁꯠ ꯁꯠ ꯈꯨꯝꯃꯣ꯫ ꯁꯠ ꯁꯠ ꯈꯨꯝꯃꯣ ꯀꯩꯅꯣ꯫ ꯂꯧ ꯇꯥꯕꯅꯤ꯫ ꯀꯩꯅꯣ ꯂꯧ ꯇꯥꯕꯅꯤ? ꯁꯤꯅ ꯀꯔꯤ? ꯁꯤꯅ ꯀꯔꯤ? ꯁꯤꯗꯩꯁꯤꯅ ꯀꯔꯤ? ꯅꯪꯁꯦ ꯁꯥꯟꯅꯄꯣꯠꯀꯤ ꯇꯥꯏꯞ ꯈꯜꯂꯤꯔꯣ? ꯂꯧꯒꯦ ꯍꯥꯏ꯫